Hello, Malem, kay Lerage. Is kay leragene. Aina phone tawagase paibidrene. Pari City. Nati. Kaigino sai nangna prapap lamaga amukot bahanlo kaigino ba. Lake ko kena habitasu hairogduna. Nangbo nasangamde kok ngawdana pothar lay haidayne. Aduda nungaitadana hangbala ambane. Ado hana iradi faidana. Nanga thengnawdabdo ai shom nuaiteba. Kaishu kaideda akhoi thengnadana da laridudi. Aigi thabak chapminabada nangi kok sokhibo oibadudane. Aisu ikai anaba hangbala ambane. Ado hojikti kaishu tawdraba natro. Hoi, tawdre. Ngarang nahando kokshi kharaga ngarakpududa. Aina sum nuaitadana rest tawthopane. Ado ai kainom hangene. Ado nang sengnadi khunggadamni ko. Oh, nangi haunabido mo hauraba. Ado bro. Akhoi mado isau yamna langbane. Isau yam kanbane ba. Nate, nangondadi kai harke ba. Kai wari sanage ba. Kai wari sanadoino. Nangi anaba hangbala po. Taunuda. Akhoi mado. Akhoi lekai swai sidane. Kabok lena se kai forijane. Nate, nangondadu soidana pokthara angmane ba. Hoi bungo kabok lay haise. Phasakraba lay amagi mamingni. Kabok palle haiduna loina kabok pokodaba natiye. Noi maga thengnabado ai sham nungai. Ai busu yam nuksina tawri. Nanga tinaba kayam kuirage kaina su hangi. Aina su yam kuire na khumame. Adumaina ga hangpro. Imana ne kayam kuine lakhi gadage kaina hangi. Akhoi manabo. Aina su phagi tawrambane. Ha, kamaina. Ima sinpham manadabase ai swam nungaite. Lekai da hengwai aina mau oina lakpadane doctor nupa amada icham chambi doctor su oidabi thaba inkhang su tawdabi nupi ama kamain pori ino na laknagadabado ai haina daw mande na imada hairambane. To nangi wathido mu horieba. Aduga malem doctor nupi amata aina semjage na su hairambane. Khoi pabunga tinaba doctor mayam lay nang su khangidana. Moi gi macha masu singdo doctor da mayam yauribane. Mayam dugi maraktagi masak mataw phasabi doctor nupi amane aina khangna halagena imada hairambane. Liglai. Ai taningdre ko. Faireng tureng ngakta hingangadana. Faireng tureng na tiye malem. As yarase. Malem, please. Aina haise amda tabiyo. Nungsiba haiba saudaba posak asidine. Magi thamoy nungda lengdana dum punsi chupa lainakhiba yai. Adubu pukjel tinadaba wakal manadaba sinpham tinadaba punsi khongloy ama semluba haiba sidine. Madogi punsi lambido tingkhang tumba utana thallaba narak mongsonggi lambi orakpasu yai. Liglai.
ꯑꯩꯕꯨ ꯀꯥꯎꯊꯣꯛꯑꯣ ꯑꯩꯕꯨ ꯀꯥꯎꯊꯣꯛꯄ ꯇꯝꯂꯨ ꯃꯥꯂꯦꯝ ꯑꯩ ꯊꯝꯂꯒꯦ ꯃꯥꯂꯦꯝ ꯂꯤꯛꯂꯥꯏ ꯂꯤꯛꯂꯥꯏ ꯍꯜꯂꯣ ꯍꯜꯂꯣ ꯑꯩꯕꯨ ꯊꯣꯏꯕꯗ ꯐꯣꯟ ꯇꯧꯁꯤꯔꯥ ꯇꯧꯔꯔꯣꯏꯗ ꯑꯉꯥꯡ ꯂꯥꯏꯔꯤꯛ ꯇꯥꯛꯄ ꯀꯥꯏꯅꯕꯅꯦ ꯑꯗꯨꯕꯨ ꯊꯣꯏꯕ ꯉꯁꯤꯗꯤ ꯅꯪꯕꯨ ꯃꯤꯁ ꯌꯥꯝ ꯇꯧꯏ ꯅꯪꯒꯤ ꯆꯝꯅ ꯍꯤꯡꯕ ꯄꯨꯟꯁꯤꯗꯨꯅꯤ ꯑꯩꯅ ꯀꯜꯂꯛꯆꯔꯤꯁꯦ ꯀꯂꯛ ꯌꯦꯡꯊꯤꯕꯅ ꯊꯜꯂꯕ ꯑꯆꯥꯎ ꯑꯔꯥꯡ ꯄꯥꯝꯕ ꯇꯥꯏꯕꯪꯁꯤꯗ ꯀꯅꯥꯕꯨꯁꯨ ꯍꯦꯟꯅ ꯌꯦꯡꯅꯤꯡꯗ꯭ꯔꯦ ꯀꯅꯥꯕꯨꯁꯨ ꯂꯣꯏꯅꯅꯤꯡꯗ꯭ꯔꯦ ꯑꯩꯁꯨ ꯈꯪꯏ ꯅꯪꯒꯤ ꯊꯃꯣꯏꯅ ꯀꯔꯤ ꯈꯜꯂꯤ ꯍꯥꯏꯕꯗꯣ ꯅꯪꯒꯤ ꯆꯤꯟꯕꯥꯜꯅ ꯀꯔꯤ ꯍꯥꯏꯅꯤꯡꯂꯤ ꯍꯥꯏꯕ ꯃꯇꯝꯗꯣ ꯅꯪ ꯑꯩꯒꯤ ꯇꯥꯏꯕꯪ ꯃꯄꯨꯅ ꯄꯤꯅꯕꯤꯔꯛꯄ ꯑꯣꯏꯁꯅꯨ ꯑꯥꯏ ꯁꯤ ꯅꯨꯄꯥꯁꯦ ꯐꯣꯟꯒ ꯇꯧꯁꯜꯂꯛꯏꯅꯦ ꯄꯥꯏꯔꯣꯏꯗ ꯑꯃꯨꯛꯁꯨ ꯇꯧꯁꯜꯂꯛꯏꯅꯦ ꯁꯪꯒꯥꯏ ꯇꯥꯕ꯭ꯔꯣ ꯖꯨꯋꯥꯔ ꯁꯥꯟꯅꯐꯝꯗ ꯐꯖꯔꯦ ꯃꯥꯏ ꯕꯣꯏꯗꯣ ꯃꯃꯥꯏ ꯃꯃꯤꯠꯀ ꯂꯣꯏ ꯊꯨꯒꯥꯏꯈ꯭ꯔꯕꯅꯤ ꯒ꯭ꯔꯤꯟ ꯂꯣꯏ ꯀꯥꯔ ꯆꯠꯈ꯭ꯔꯕꯅꯤ ꯃꯥ ꯃꯇꯨꯡ ꯑꯩꯉꯣꯟꯗ ꯍꯧꯔꯛꯄꯩ ꯋꯥ ꯂꯩꯇꯦ ꯇꯥꯕ꯭ꯔꯣ ꯁꯪꯒꯥꯏ ꯇꯥꯕ꯭ꯔꯣ ꯑꯦ ꯑꯩ ꯉꯁꯥꯏꯗꯒꯤ ꯉꯥꯡꯉꯤꯁꯤꯗꯤ ꯂꯥꯏꯟꯁꯤ ꯌꯥꯗ꯭ꯔꯖꯥꯠꯂꯣ ꯍꯜꯂꯣ ꯍꯜꯂꯣ ꯁꯪꯒꯥꯏ ꯑꯁ ꯀꯔꯤ ꯀꯥꯟꯅ ꯃꯉꯣꯟ ꯇꯧꯔ ꯌꯨ ꯊꯛꯁꯦ ꯍꯥꯏꯔꯒ ꯅꯪ ꯑꯁ ꯂꯥꯏꯟ ꯌꯥꯗ꯭ꯔꯦ ꯀꯣꯟ ꯇꯧꯔꯛꯑꯒꯦ ꯃꯁꯤ ꯅꯨꯄꯥꯁꯦ ꯍꯥꯏꯐꯦꯠꯇꯤ ꯉꯥꯎꯁꯟꯅꯕꯖꯥꯠꯅꯤ ꯑꯩꯕꯨ ꯁꯪꯒꯥꯏꯅꯤ ꯀꯥꯏꯅ ꯈꯪꯗꯦ ꯏꯕꯦꯝꯃ ꯀꯔꯤ ꯍꯥꯏꯒꯗꯕꯅꯣ ꯗꯣꯛꯇꯔ ꯇꯝꯕꯒ ꯍꯥꯏꯕꯁꯦ ꯁꯦꯜ ꯌꯥꯝ ꯆꯪꯈ꯭ꯔꯦꯗ ꯑꯗꯨꯅꯅꯦ ꯃꯥꯒꯤ ꯃꯄꯥ ꯆꯥꯅꯕ ꯁꯤꯟꯐꯝ ꯃꯥꯟꯅꯕ ꯗꯣꯛꯇꯔ ꯅꯨꯄꯤ ꯑꯃꯇꯪꯗꯤ ꯂꯨꯍꯣꯡꯒꯦꯅ ꯈꯜꯂꯤꯌꯦ ꯑꯗꯨꯝ ꯇꯧꯔꯛꯈꯤꯗ꯭ꯔꯦꯅꯦ ꯁꯤ ꯅꯨꯄꯥꯁꯦ ꯑꯗꯨꯕꯨ ꯃꯥꯅ ꯑꯩꯒꯤ ꯄꯨꯟꯁꯤ ꯀꯟꯕꯤꯔꯛꯈꯤꯕꯅꯤ ꯑꯩꯕꯨ ꯋꯥꯍꯩ ꯑꯃꯇꯪ ꯍꯥꯏꯕꯅ ꯆꯨꯝꯃꯤꯗ ꯑꯁ ꯄꯥꯏꯔꯣꯏꯗꯕꯗ ꯁꯪꯒꯥꯏ ꯑꯁꯤꯅ ꯑꯦ ꯑꯃꯨꯛ ꯇꯧꯔꯛꯏꯅꯤ ꯁꯪꯒꯥꯏ ꯅꯪꯒꯤꯁꯦ ꯖ꯭ꯋꯥꯔ ꯁꯥꯟꯅꯩꯔꯥ ꯍꯥ ꯖ꯭ꯋꯥꯔ ꯁꯥꯟꯅꯩꯔꯕ ꯁꯪꯒꯥꯏ ꯅꯠꯇ꯭ꯔꯕꯣ ꯁꯤꯕꯣ ꯀꯅꯥꯅꯣ ꯁꯪꯒꯥꯏꯕꯣ ꯁꯣꯔꯤ ꯑꯩꯗꯤ ꯑꯩꯈꯣꯏ ꯂꯩꯀꯥꯏꯒꯤ ꯌꯨ ꯌꯣꯟꯕ ꯏꯍꯦ ꯍꯤꯗꯥꯛ ꯌꯣꯟꯕ ꯍꯥꯏꯇꯥꯔꯦ ꯑꯗꯨꯅꯦꯅ ꯈꯜꯂꯨꯏꯅꯤ ꯋꯥꯔꯧ ꯌꯥꯗꯦꯀꯣ ꯅꯝꯕꯔꯁꯦ ꯁꯣꯏꯔ ꯃꯥꯜꯂꯦ ꯑꯩ ꯊꯝꯖꯔꯒꯦ ꯊꯝꯕꯒ ꯌꯥꯈꯤꯔꯣꯏ ꯋꯥꯔꯤ ꯁꯥꯟꯅꯈꯤꯗꯣꯏꯅꯦ ꯄꯥꯏꯕꯤꯔꯤꯁꯤꯕꯨ ꯁꯪꯒꯥꯏ ꯍꯣꯏꯒꯤ ꯀꯅꯥ ꯃꯥꯏꯗꯤ ꯃꯆꯟꯅꯨꯄꯤꯁꯨ ꯂꯩꯇꯦ ꯃꯥꯏ ꯅꯨꯄꯤꯁꯨ ꯈꯥꯏꯅꯈ꯭ꯔꯕꯅꯤ ꯄꯥꯏꯕꯤꯔꯤꯁꯤꯕꯨ ꯍꯣ ꯑꯗꯨ ꯂꯥꯏꯔꯤꯌꯦ ꯑꯩꯅ ꯍꯪꯉꯤꯁꯦ ꯆꯨꯝꯅꯝꯇ ꯈꯨꯝꯃꯛꯑꯣꯕ ꯉꯁꯤꯒꯤ ꯌꯨ ꯀꯌꯥꯝ ꯊꯛꯑꯕ ꯖ꯭ꯋꯥꯔꯅ ꯀꯌꯥꯝ ꯁꯥꯟꯅꯔꯕ ꯅꯠꯇꯦ ꯃꯤ ꯀꯌꯥꯝ ꯐꯨꯅꯔꯒꯦꯕ ꯀꯔꯤꯅꯣ ꯁꯣꯝ ꯍꯥꯏꯕꯤꯔꯤꯁꯤꯕꯨ
ꯑꯩ ꯅꯨꯄꯤ ꯑꯉꯥꯡ ꯋꯥꯔꯤ ꯁꯥꯟꯅꯕꯁꯦ ꯀꯌꯥ ꯍꯩꯅꯖꯗꯦ ꯑꯩ ꯊꯝꯖꯔꯒꯦ ꯊꯝꯕ ꯌꯥꯒꯤꯔꯣ ꯍꯥꯏꯕꯅꯦ ꯅꯪꯁꯤꯗꯤ ꯑꯩ ꯀꯤꯕ ꯑꯃ ꯌꯥꯎꯁꯜꯂꯛꯑꯦꯗ ꯅꯠꯇꯦ ꯁꯣꯝꯁꯦ ꯂꯩꯁꯥꯕꯤꯗꯤ ꯑꯣꯏꯔꯝꯃꯔꯣꯏ ꯃꯧ ꯅꯍꯥ ꯁꯣꯏ ꯑꯣꯏꯔꯝꯃꯅꯦꯕ ꯋꯥꯉꯥꯡ ꯁꯉꯥꯡꯁꯤꯗ ꯃꯧ ꯅꯍꯥ ꯃꯥꯜꯂꯦꯕ ꯑꯦ ꯃꯧꯅꯦ ꯂꯩꯁꯥꯕꯤꯅꯦꯒ ꯌꯥꯝ ꯈꯪꯉꯤꯁꯤꯅꯗꯤ ꯁꯣꯝꯁꯦ ꯐꯣꯟꯗꯒ ꯃꯧꯒ ꯋꯥꯔꯤꯒ ꯌꯥꯝ ꯁꯥꯟꯅꯔꯝꯗꯧ ꯃꯥꯜꯂꯦ ꯀꯗꯥꯏꯗꯩꯅꯣꯗ ꯑꯩꯅ ꯍꯥꯏꯗꯤꯅꯦ ꯂꯩꯁꯥꯕꯤ ꯑꯣꯏꯔꯗꯤ ꯃꯁꯛ ꯈꯪꯗꯕ ꯃꯤꯒ ꯋꯥꯔꯤ ꯁꯥꯟꯅꯕꯁꯦ ꯌꯥꯔꯛꯀꯗꯕ ꯃꯥꯟꯗꯕ ꯑꯗꯨꯒ ꯃꯧꯈꯔ ꯁꯥꯊꯤꯕ ꯍꯥꯏꯗꯤ ꯈꯥꯏꯅꯔꯒ ꯂꯩꯔꯕꯒꯨꯝꯕ ꯅꯨꯄꯥ ꯃꯑꯣꯡ ꯇꯥꯗꯕꯗꯒ ꯂꯩꯕꯒꯨꯝꯕ ꯐꯣꯟ ꯅꯨꯡꯗꯒ ꯄꯪꯂꯦꯟꯗ ꯂꯦꯟꯕꯁꯨ ꯂꯩ ꯍꯥꯏꯖꯔꯤꯕ ꯃꯁꯤ ꯍꯥꯏꯌꯦꯅꯅꯦ ꯑꯩ ꯃꯧ ꯈꯨꯗꯤꯡꯃꯛꯇ ꯍꯥꯏꯖꯕꯗꯤ ꯅꯠꯆꯗꯦꯀꯣ ꯁꯣꯝꯅ ꯑꯃꯨꯛ ꯂꯥꯟꯅ ꯈꯟꯕꯤꯔꯅꯤ ꯅꯪꯗꯤ ꯃꯧꯅꯦ ꯂꯩꯁꯥꯕꯤꯅꯤ ꯈꯦꯠꯅꯕ ꯌꯥꯝ ꯈꯪꯉꯤꯅ ꯑꯁ ꯑꯩꯅ ꯈꯪꯕꯩ ꯋꯥ ꯅꯠꯇꯦꯗ ꯑꯩꯈꯣꯏ ꯂꯩꯀꯥꯏ ꯁ꯭ꯋꯥꯏꯗꯅꯦ ꯏꯃꯥꯟꯅꯕ ꯄꯥꯈꯪ ꯑꯃ ꯂꯩꯕ ꯁꯨꯃꯥꯏꯅꯅꯦ ꯐꯣꯟ ꯊꯝꯒꯦꯁꯦ ꯁꯨꯡꯌꯥ ꯌꯥꯗꯕ ꯅꯨꯄꯤ ꯑꯃ ꯂꯩꯕ ꯑꯗꯣ ꯂꯥꯁꯇꯗꯤ ꯃꯣꯏ ꯑꯅꯤꯁꯤ ꯅꯨꯡꯁꯤꯅꯔꯛꯑꯝꯅꯦꯃꯤ ꯑꯗꯩꯗꯤ ꯆꯦꯜꯂꯛꯑꯦꯗꯣ ꯄꯥꯎ ꯍꯟ ꯆꯠꯂꯨꯔꯀꯥꯟꯗꯗꯤꯅꯦ ꯈꯥꯏꯅꯔꯒ ꯂꯩꯕꯤ ꯃꯆꯥ ꯑꯃ ꯂꯩꯕꯤ ꯃꯧ ꯅꯍꯥ ꯑꯣꯏ ꯂꯩꯔꯝꯃꯤꯅꯦꯃꯤ ꯑꯗꯨꯗ ꯑꯩꯅ ꯈꯪꯕꯩ ꯋꯥꯅꯦꯃꯤ ꯁꯣꯝꯁꯨ ꯁꯣꯏꯗꯅ ꯃꯧ ꯅꯍꯥ ꯑꯣꯏꯔꯝꯃꯅꯤ ꯅꯪ ꯋꯥꯔꯤꯁꯤꯁꯨ ꯐꯅꯕ ꯅꯨꯡꯉꯥꯏꯔꯤꯅꯦ ꯑꯁ ꯌꯥꯔꯦꯁꯦ ꯑꯩ ꯍꯩꯅꯗ꯭ꯔꯦꯁꯦ ꯊꯝꯃꯁꯦ ꯑꯦ ꯊꯝꯈ꯭ꯔꯦꯅꯦ ꯁꯤ ꯅꯨꯄꯥꯁꯤꯗꯤꯕ ꯇꯟꯈ꯭ꯔꯦ ꯅꯪꯅ ꯁꯛ ꯈꯪꯅꯅꯤ ꯂꯥꯛꯏꯁꯤꯕꯨ ꯇꯟꯖꯥꯗꯤ ꯏꯆꯥ ꯆꯥꯗꯅ ꯉꯥꯎ ꯂꯩꯔꯝꯃꯗꯤ ꯅꯨꯡꯉꯥꯏꯅꯤꯅ ꯃꯥꯗꯣ ꯈꯪꯅꯗ꯭ꯔꯗꯤꯅꯦ ꯑꯩ ꯅꯣꯏꯔꯣꯝꯗ ꯂꯥꯛꯄꯗꯣ ꯇꯜꯂꯦꯕ ꯑꯝꯇ ꯈꯪꯅꯍꯜꯂꯣꯕ ꯅꯪꯅ ꯃꯇꯥꯡ ꯆꯥꯗꯅꯅꯦ ꯃꯦꯂꯩ ꯂꯥꯡꯕ꯭ꯔꯕꯨ ꯅꯪ ꯈꯦꯅꯝ ꯅꯝꯖꯅꯤ ꯅꯪ ꯇꯨ ꯃꯣꯏ ꯊꯣꯡꯒꯥꯟꯁꯤꯗꯅꯤ ꯑꯣ ꯁꯤꯁꯦ ꯆꯪꯉꯨꯁꯤ ꯂꯥꯛꯑꯣ ꯑꯗꯣ ꯂꯩꯕꯨ ꯂꯩꯔꯝꯒꯗ꯭ꯔꯕ ꯂꯥꯛꯅꯤꯅ ꯂꯥꯛꯑꯗꯤꯅꯦ ꯆꯪꯉꯨꯁꯤ ꯂꯥꯛꯑꯣ ꯑꯁ ꯉꯥꯎꯔꯝꯗ꯭ꯔꯗꯤ ꯐꯔꯅꯤꯗ ꯆꯪꯉꯨꯁꯤ ꯂꯥꯛꯑꯣ ꯅꯪꯒ ꯈꯪꯅꯩꯗꯨꯕꯨ ꯍꯦꯛꯇ ꯀꯧꯔꯣꯕ ꯗꯄꯥꯃꯦꯟ ꯗꯄꯥꯃꯦꯟ ꯂꯩꯕ꯭ꯔꯣ ꯌꯨꯝꯁꯤꯕꯨ ꯗꯄꯥꯃꯦꯟ ꯂꯩꯕ꯭ꯔꯣ ꯍꯥꯏ ꯀꯅꯥꯅꯣ ꯀꯩꯗꯧꯔꯦ ꯂꯩꯔꯝꯃꯣ ꯂꯩꯔꯝꯃꯣ ꯑꯁꯤꯔꯣ ꯃꯣꯏ ꯃꯄꯥꯅꯦ ꯍꯩꯃꯥ ꯁꯣꯏꯗ꯭ꯔꯤ ꯁꯤꯗꯤ ꯍꯥ ꯅꯣꯏꯗꯨꯝ ꯀꯩꯗꯧꯔꯝꯃꯦ ꯅꯠꯇꯦ ꯑꯩꯈꯣꯏ ꯍꯨꯔꯥꯟꯕꯗꯨꯅ ꯀꯔꯤ ꯇꯧꯔꯝꯃꯒꯦꯕ ꯅꯣꯏꯅꯤꯕꯨ ꯀꯔꯥꯏꯗꯒꯤꯅꯣ ꯃꯥꯃꯥ ꯑꯩꯕꯨꯗꯤ ꯑꯩꯈꯣꯏ ꯈꯨꯟꯁꯤꯗꯩꯅꯦ ꯃꯥꯗꯤ ꯑꯔꯥꯞꯄꯗꯒꯤꯅꯦ ꯑꯩꯒ ꯁꯨꯝ ꯈꯪꯅꯖꯕꯅꯦ ꯑꯗꯨꯅꯕꯨ ꯍꯥꯏꯕꯅꯤꯅꯦ ꯅꯠꯇꯦ ꯅꯨꯄꯥ ꯃꯆꯥꯁꯤꯗ ꯑꯩꯈꯣꯏꯒꯤꯗꯨꯅ ꯐꯨꯔꯝꯃꯕ꯭ꯔꯣ ꯑꯗꯨꯒꯤ ꯅꯠꯇꯤꯌꯦ ꯃꯥꯃꯥ ꯅꯠꯇ꯭ꯔꯒ ꯃꯥꯒꯤ ꯍꯧꯅꯕꯤ ꯃꯤ ꯀꯧꯔꯒ ꯀꯥꯏꯅꯥ ꯀꯠꯄꯤꯗꯨ ꯇꯧꯔꯕꯣ ꯅꯣꯏꯅꯤ ꯀꯧꯔꯒ ꯀꯥꯏꯅꯥ ꯀꯠꯀꯦ ꯍꯥꯏꯔꯛꯄ꯭ꯔꯣ ꯃꯥꯃꯥ ꯑꯗꯨꯒꯨꯝꯕꯒꯤ ꯑꯝꯇ ꯅꯠꯇꯤꯌꯦ ꯆꯨꯝꯅ ꯁꯨꯝ ꯎꯅꯅꯤꯡꯗꯅ ꯍꯪꯕꯅꯦ ꯍꯔꯦ ꯍꯔꯤ ꯏꯁꯥꯒꯁꯤ ꯍꯨꯃꯥꯡ ꯀꯥꯡꯉꯤꯗ ꯅꯣꯏꯅ ꯄꯥꯃꯦꯜ ꯍꯪꯕꯁꯦ ꯑꯩ ꯄꯥꯈꯠꯂꯦꯕ ꯀꯔꯤꯒꯤꯅꯣꯕ ꯅꯣꯏꯅ ꯊꯤꯔꯛꯏꯕꯣ ꯑꯩꯅ ꯅꯠꯇꯤꯌꯦ ꯃꯥꯅꯅꯦ ꯍꯥ ꯃꯥꯒ ꯏꯕꯨꯡꯉꯣ ꯅꯠꯇꯦ ꯑꯩꯈꯣꯏ ꯍꯨꯔꯥꯟꯕꯗꯨ ꯁꯛ ꯈꯪꯅꯒꯦ ꯍꯥꯏꯁꯤ ꯀꯔꯤꯒꯤꯅꯣ ꯌꯨ ꯊꯛꯃꯤꯟꯅꯒꯦ ꯍꯥꯏꯔꯤꯕ꯭ꯔꯣ ꯅꯠꯇꯦ ꯖꯨꯋꯥꯔ ꯁꯥꯟꯅꯃꯤꯟꯅꯒꯦ ꯍꯥꯏꯔꯤꯕ꯭ꯔꯣ ꯍꯥꯏ ꯇꯧꯅꯨ ꯇꯧꯅꯨ ꯈꯪꯅꯔꯨꯅꯨꯀꯣ ꯃꯃꯩꯊꯪꯗ ꯈꯟꯅꯔꯛꯇꯅ ꯋꯥ ꯊꯣꯛꯅꯔꯅꯤ ꯆꯠꯂꯣ ꯆꯠꯂꯣ ꯎꯅꯔꯨꯅꯨ ꯆꯠꯂꯣ ꯑꯗꯣ ꯃꯥꯃꯥ ꯑꯩꯗꯤ ꯈꯟꯅꯖꯔꯣꯏꯌꯦ ꯑꯩꯗꯤ ꯁꯨꯝ ꯁꯛ ꯈꯪꯅꯖꯒꯦꯅ ꯂꯥꯛꯄꯅꯦ ꯈꯠꯅ ꯆꯩꯅꯕꯗꯤ ꯄꯥꯝꯖꯗꯦ ꯀꯔꯤ ꯑꯩꯈꯣꯏꯒꯤꯗꯨ ꯈꯪꯅꯒꯦꯕ ꯑꯗꯣ ꯃꯁꯥꯕꯨ ꯂꯩꯇꯦꯅꯦ ꯉꯁꯥꯏ ꯑꯌꯨꯛꯇꯒꯤꯅꯤ ꯐꯥꯔꯝꯗ ꯋꯥꯂꯤ ꯀꯥꯔꯛꯀꯗꯧꯕ ꯉꯥꯎꯔꯒꯅꯤ ꯂꯩꯔꯝꯗꯣꯏꯁꯦ ꯃꯥꯃ ꯐꯥꯝꯗꯨꯕꯨ ꯀꯗꯣꯝꯗ ꯑꯥ ꯃꯅꯤꯡꯗꯅꯤꯅꯦ ꯃꯥꯃꯥ ꯑꯗꯨꯗꯤ ꯑꯩꯈꯣꯏ ꯆꯠꯂꯒ ꯍꯦꯛꯇ ꯊꯤꯔꯨꯔꯒꯦ ꯂꯥꯛꯑꯣ ꯑꯗꯨꯗꯤ ꯆꯠꯁꯦ ꯃꯥꯃꯥ ꯆꯠꯂꯨ ꯃꯥꯃ ꯆꯠꯂꯨꯈꯤꯒꯦ ꯆꯠꯂꯣ ꯆꯠꯂꯣ ꯀꯔꯝ ꯊꯣꯛꯑꯒꯕ ꯑꯩꯈꯣꯏꯒꯤꯗ ꯈꯪꯅꯅꯤ ꯍꯥꯏꯔꯤꯅꯦ ꯐꯨꯅꯗꯅ ꯁꯤ ꯇꯥꯔꯦꯅꯦ 이베마 따브라 라오네 라오네 이빠 와 해게 라오
ꯀꯩꯅꯣ ꯄꯥꯕ ꯍꯥꯏ ꯅꯕꯨꯡꯗꯨ ꯀ꯭ꯔꯥꯏ ꯂꯩꯒꯦꯅ ꯐꯣꯟ ꯇꯧꯁꯜꯂꯒ ꯌꯦꯡꯉꯨ ꯐꯣꯟ ꯄꯨꯁꯨ ꯄꯨꯔꯝꯃꯣꯏꯗꯕꯗꯣ ꯑꯗꯨ ꯇꯧꯁꯜꯂꯒ ꯍꯪꯉꯨ ꯍꯥꯏꯕ ꯑꯗꯣ ꯄꯨꯔꯝꯃꯣꯏ ꯍꯥꯏꯕ ꯑꯗꯨ ꯇꯧꯁꯜꯂꯒ ꯌꯦꯡꯉꯨ ꯍꯥꯏꯕꯅꯤꯅꯦ ꯃꯁꯤ ꯍꯅꯨꯕꯁꯤꯗꯤꯕ ꯈꯪꯂꯥꯎ ꯂꯥꯎꯗꯅ ꯐꯩ ꯃꯥ ꯉꯁꯤꯒꯤ ꯅꯨꯃꯤꯠ ꯐꯥꯝꯗ ꯍꯦꯛ ꯂꯩꯔꯝꯗꯕꯗ ꯈꯪꯒꯅꯤ ꯃꯥ ꯑꯩꯅ ꯍꯥꯏꯗ꯭ꯔꯥ ꯐꯣꯟ ꯄꯨꯔꯝꯃꯣꯏꯅ ꯐꯣꯟꯗꯨ ꯄꯨꯔꯝꯗ꯭ꯔꯕ ꯃꯗꯨꯒꯤ ꯐꯣꯟꯗꯣ ꯊꯨꯒꯥꯏꯈ꯭ꯔꯣꯅꯦ ꯊꯨꯒꯥꯏꯔ ꯐꯗꯝꯅꯤ ꯄꯥꯏꯔꯣꯏꯗꯕ ꯐꯣꯟꯗꯨ ꯀꯩꯗꯧꯕꯩ ꯊꯝꯃꯤꯅꯣ ꯆꯠꯂꯣ ꯅꯕꯨꯡꯗꯨ ꯊꯤꯔꯨ ꯆꯠꯂꯣ ꯏꯁ ꯀꯗꯥꯏꯗ ꯊꯤꯎꯗꯨꯕ ꯍꯥꯏ ꯃꯅꯤꯡꯒꯤ ꯖꯨꯋꯥꯔ ꯁꯥꯟꯅꯐꯝꯗ ꯂꯩꯕ꯭ꯔ ꯌꯦꯡꯉꯨꯆꯣ ꯑꯗꯨꯗ ꯂꯩꯇ꯭ꯔꯒꯅ ꯐꯥꯝꯗ ꯆꯠꯂꯣ ꯐꯥꯝꯗ ꯑꯩ ꯑꯃ ꯉꯝꯃꯔꯣꯏ ꯍꯥꯏꯁꯤꯅꯤ ꯍꯥꯏ ꯉꯝꯗꯕ ꯌꯥꯔꯣꯏꯅꯦ ꯆꯠꯂꯨꯅꯦ ꯐꯥꯝꯗꯣ ꯃꯤ ꯁꯪꯗ꯭ꯔꯗꯤꯅꯦ ꯉꯥꯗꯣ ꯂꯣꯏ ꯍꯨꯔꯥꯟꯈꯤꯕ ꯇꯥꯔꯦ ꯑꯣ ꯍꯨꯔꯒ ꯍꯨꯖꯔꯦꯗꯅ ꯑꯩ ꯑꯃ ꯇꯜꯂꯦ ꯍꯥꯏꯁꯤꯅꯤ ꯍꯥꯏ ꯉꯝꯗꯕ ꯌꯥꯔꯣꯏꯅꯦ ꯆꯠꯂꯨꯅꯦ ꯑꯣ ꯑꯩ ꯉꯝꯃꯔꯣꯏ ꯍꯥꯏꯁꯤꯅꯤ ꯏꯆꯥꯗꯤ ꯃꯔꯝ ꯃꯣꯛꯄꯤꯅꯤ ꯏꯆꯥꯗꯅꯤ ꯏꯄꯥꯅ ꯍꯥꯏꯕ ꯌꯥꯎ ꯏꯁ ꯇꯧꯁꯟꯅꯩꯁꯦ ꯌꯦꯡꯉꯨꯅꯦ ꯍꯥꯏ ꯇꯧꯁꯟꯅꯕ ꯅꯠꯇꯦꯅꯦ ꯍꯌꯦꯡꯋꯥꯏ ꯐꯥꯝ ꯁꯤꯜꯂꯒꯅꯦ ꯑꯗꯨꯏ ꯐꯪꯕ ꯁꯦꯟꯗꯣ ꯑꯗꯨꯅꯅꯦ ꯏꯆꯥꯒꯤ ꯁꯅꯥ ꯁꯥꯗꯣꯔꯤꯅꯤ ꯅꯕꯨꯡ ꯍꯥꯏꯔ ꯅꯨꯄꯤ ꯊꯤꯔꯔꯣꯏ ꯏꯆꯥꯒꯤ ꯂꯣꯏ ꯑꯣꯏꯍꯧꯔꯗꯕꯅꯤ ꯍꯥ ꯑꯋꯣꯏꯕꯩꯔꯣ ꯄꯥꯕ ꯑꯋꯣꯏꯕꯅꯤꯅꯦ ꯑꯩꯒꯤ ꯁꯅꯥ ꯁꯥꯕꯤꯗꯣꯏꯔꯕ ꯁꯥꯗꯣꯏꯅꯤꯅꯦ ꯑꯃꯨꯛꯇ ꯆꯠꯂꯣꯏꯕ ꯑꯗꯨꯗꯤ ꯑꯩꯈꯣꯏ ꯇꯥꯆꯧ ꯊꯤꯔꯨꯔꯒꯦꯀꯣ ꯄꯥꯕ ꯍꯣꯏꯅꯦ ꯆꯠꯂꯣꯅꯦ ꯑꯗꯣ ꯄꯥꯕ ꯁꯅꯥ ꯍꯦꯛ ꯁꯥꯗ꯭ꯔꯕ ꯑꯩꯗꯤ ꯅꯨꯡꯉꯥꯏꯅꯤ ꯍꯥꯏꯁꯤꯅꯤ ꯇꯧꯔꯤꯁꯤ ꯌꯦꯡꯉꯨꯅꯦ ꯃꯕꯨꯡꯃꯛꯀꯤ ꯁꯪꯅꯦ ꯃꯣꯏꯅꯤꯁꯦ ꯉꯥꯡꯅꯕꯗꯅꯦ ꯑꯩꯁꯦ ꯋꯥꯟꯊꯔꯒ ꯁꯤꯗꯣꯔꯤ ꯁꯥ ꯆꯥꯅꯕꯁꯤꯕꯨ ꯈꯔꯗꯤ ꯀꯧꯗꯣꯔꯤꯌꯦ ꯑꯩꯕꯨ ꯂꯩꯔꯨꯈꯤꯁꯤꯔꯥ ꯑꯩ ꯌꯥꯔꯦ ꯂꯣꯏ ꯌꯥꯔꯦ ꯂꯣꯏ ꯑꯣꯛꯑꯦ ꯏꯕꯨꯡꯉꯣ ꯅꯪꯒꯤ 5 ꯁ꯭ꯇꯥꯔ ꯍꯣꯇꯦꯜꯗꯒꯤ ꯂꯩꯔꯛꯄ ꯆꯥꯅ ꯊꯛꯅꯕ ꯃꯌꯥꯝꯁꯦ ꯑꯩ ꯂꯣꯏ ꯑꯣꯛꯑꯦ ꯁꯤꯔꯦ ꯅꯪ ꯑꯃꯨꯛ ꯀꯔꯥꯏ ꯂꯩꯔꯨꯒꯦ ꯍꯥꯏꯅꯣ ꯁꯤꯗꯒꯤ ꯑꯃꯨꯛ ꯂꯩꯕ ꯆꯠꯈ꯭ꯔꯗꯤ ꯍꯜꯂꯛꯄꯗꯗꯤ ꯅꯣꯡꯉꯥꯜꯂꯅꯦꯕ ꯁꯥ ꯃꯊꯪ ꯂꯥꯛꯄꯗꯗꯤꯅꯦ ꯐꯖꯅ ꯆꯥꯅ ꯊꯛꯅꯕ ꯃꯔꯥꯡ ꯀꯥꯏꯅ ꯄꯨꯔꯒ ꯂꯥꯛꯆꯦ ꯍꯥꯏꯖꯤꯜꯂꯨ ꯏꯕꯣ ꯍꯥꯏꯖꯤꯜꯂꯨ ꯃꯊꯪ ꯂꯥꯛꯄꯗ ꯅꯊꯟꯗ ꯂꯥꯛꯄ ꯌꯥꯔꯣꯏ ꯑꯃꯗꯣ ꯄꯣꯔꯛꯀꯗꯕ ꯃꯥ ꯍꯦꯛ ꯂꯥꯛꯇ꯭ꯔꯕ ꯅꯨꯡꯉꯥꯏꯅꯤ ꯍꯥꯏꯁꯤꯅꯤ ꯍꯣꯏ ꯁꯥ ꯑꯗꯣ ꯃꯥꯗꯤ ꯂꯥꯛꯄꯗꯤ ꯈꯔ ꯈꯤꯇꯪ ꯇꯧꯍꯧꯔꯤꯌꯦ ꯁꯥ ꯀꯩꯝꯇ ꯇꯧꯔꯣꯏ ꯍꯥꯏꯌꯣ ꯑꯗꯨꯒꯅꯦ ꯉꯥꯅꯨ ꯂꯥꯕ ꯍꯥ ꯂꯥꯎꯕꯤꯗꯣ ꯑꯃ ꯂꯣꯏꯅꯔꯛꯀꯗꯕ ꯍꯥ ꯈꯣꯡꯕꯤꯗꯣ ꯑꯗꯨ ꯍꯦꯛ ꯄꯣꯔꯛꯇ꯭ꯔꯕ ꯁꯦ ꯐꯥꯝꯁꯤꯡꯁꯦ ꯑꯩꯉꯣꯟꯗ ꯅꯃꯥ ꯄꯥꯟꯁꯤꯜꯂꯦ ꯈꯪꯉꯨ ꯑꯩ ꯁꯣꯏꯗꯅ ꯄꯨꯖꯔꯛꯀꯦ ꯐꯥꯝꯁꯤꯗꯗꯤ ꯁꯣꯛꯄꯤꯒꯅꯣꯕ ꯀꯔꯤ ꯃꯥꯏ ꯃꯤꯡꯗꯣ ꯀꯔꯤꯑꯕ ꯃꯥꯒꯤꯔꯥ ꯊꯧꯕ ꯀꯧꯏ ꯀꯔꯤ ꯊꯧꯕ ꯀꯥꯏꯅꯦ ꯊꯧꯁꯨ ꯊꯧꯗꯕ ꯀꯣꯂꯤꯡ ꯀꯥꯕ ꯃꯉꯣꯟꯗ ꯊꯧꯕ ꯒꯥꯏ ꯑꯣꯏꯗ ꯄꯥꯗꯕ ꯏꯄꯥꯟꯒꯗꯣ ꯕꯥꯃꯣꯟꯅ ꯁꯦꯔꯥꯟ ꯇꯨꯔꯥꯟ ꯁꯣꯟꯖꯜꯂꯝꯃꯅꯤꯅꯦ ꯀꯔꯤ ꯅꯪꯒꯤ ꯅꯃꯤꯡꯗꯣ ꯀꯔꯤꯑꯕ ꯑꯩꯒꯤꯅ ꯑꯃꯨꯖꯥꯎ ꯅꯪꯒꯤꯁꯨ ꯂꯥꯜꯂꯤꯅꯦ ꯑꯃꯨ ꯀꯧꯕꯗꯤ ꯌꯥꯏ ꯑꯗꯨ ꯖꯥꯎ ꯑꯃ ꯍꯦꯛꯇ ꯍꯥꯞꯆꯤꯜꯂꯦꯕ ꯆꯥꯎꯁꯨ ꯆꯥꯎꯗꯕ ꯅꯪꯉꯣꯟꯗ ꯏꯁ ꯑꯃꯨ ꯖꯥꯎ ꯒꯥꯏ ꯑꯗꯨꯒꯤ ꯃꯍꯨꯠꯇ ꯑꯃꯨꯆꯥ ꯑꯃꯨ ꯁꯪꯒꯥꯏꯅ ꯀꯧꯔꯗꯤꯅꯦ ꯆꯞ ꯍꯦꯛ ꯆꯥꯟꯅꯒꯗꯕ ꯅꯪꯒꯤ ꯀꯨꯊꯤꯒꯥꯏꯗꯣ ꯑꯃꯨꯛ ꯏꯗꯕ ꯌꯥꯔꯔꯣꯏꯅꯦ ꯀꯔꯤꯅꯣ ꯅꯣꯏ ꯅꯃꯥ ꯅꯄꯥꯗꯨꯁꯨ ꯚꯥꯞ ꯇꯥꯗꯦ ꯐꯝꯁꯦ ꯃꯥꯡꯈ꯭ꯔꯦꯗ ꯃꯥꯅꯦ ꯋꯥꯈꯜ ꯌꯥꯎꯗꯦꯕ ꯌꯨ ꯊꯛꯏꯔ ꯑꯝꯇ ꯀꯩꯅꯣꯝ ꯇꯧꯔꯤꯅꯦ ꯐꯔꯔꯣꯏꯕ ꯍꯣꯏ ꯁꯥ ꯑꯩ ꯇꯥꯟꯅꯖꯔꯒꯦ ꯏꯕꯥꯏ ꯑꯩ ꯂꯥꯛꯏꯌꯦ ꯏꯕꯥꯏ ꯅꯥꯁꯦ ꯂꯥꯛꯏꯌꯦ ꯍꯩꯃꯥ ꯃꯤ ꯌꯨꯊꯛꯐꯝꯁꯤꯗ ꯆꯪꯈ꯭ꯔꯦ ꯑꯁ ꯑꯃꯨꯛ ꯈꯟꯅꯔꯛꯇꯅꯅꯦ ꯀꯅꯥꯅꯣ ꯁꯤꯅꯕꯨ 이바이 나센 구름저리 ꯍꯦ ꯀꯔꯤꯅꯣꯅꯦ ꯈꯪꯕꯨ ꯈꯪꯉꯤꯅꯦ 이바이가 ꯄꯥꯏꯁꯜꯂꯛꯑꯗꯅ ꯍꯦ ꯑꯩꯗꯤ ꯅꯨꯄꯤ ꯊꯤꯒꯦꯁꯨ ꯈꯟꯗ꯭ꯔꯦ ꯅꯆꯦ ꯄꯤꯒꯦ ꯍꯥꯏꯔꯣ ꯅꯠꯇꯦ
ꯐꯣꯟꯗ ꯈꯥꯏꯔꯛꯏꯗꯨ ꯅꯣꯏ ꯆꯦꯔꯕ 이바이 ꯑꯩ 이ꯆꯦꯒ ꯂꯩꯖꯗꯦ ꯇꯨ 아들 나천누피 ꯅꯨꯡꯁꯤꯊꯣꯏ ꯂꯦꯞꯄꯤꯁꯦ ꯑꯁꯤꯒꯤ ꯃꯥꯏ ꯌꯦꯡꯖꯔꯒꯅꯦ 이바이 ꯀꯧꯖꯩꯁꯦ ꯑꯦ ꯑꯩ ꯈꯪꯉꯦ ꯑꯩ ꯈꯪꯉꯦ ꯇꯨꯅꯦꯕ 이바이 ꯅꯣꯏꯁꯤꯕꯨ ꯈꯔꯗꯤ ꯇꯨꯝꯍꯟꯗ꯭ꯔꯅꯦ ꯆꯦꯟ ꯆꯣꯡꯉꯕ꯭ꯔꯕ ꯃꯣꯏ ꯋꯥꯔꯤꯁꯤꯗꯤ ꯀꯣꯛꯀ ꯆꯥꯏꯌꯦ 이바이 ꯈꯔꯕꯨꯗꯤ ꯋꯥꯠꯂꯤꯗ ꯃꯇꯝꯕꯨꯗꯤ ꯊꯥꯅꯔꯕ ꯑꯩꯅ 이바이 ꯊꯤꯖꯔꯛꯏꯁꯦ 이바이ꯒꯤꯅꯦ ꯑꯉꯥꯡꯕ ꯇꯪꯈꯥꯏ ꯑꯃꯇꯪ ꯄꯨꯖꯔꯛꯄ ꯑꯦ ꯁꯦ ꯂꯧꯁꯟꯕꯤꯌꯨ 이바이 ꯃꯊꯪ ꯂꯥꯛꯄꯗꯗꯤ 이바이 ꯁꯨꯛ ꯁꯥꯡꯕ ꯐꯨꯜ ꯑꯃ ꯄꯨꯔ ꯂꯥꯛꯀꯦ ꯃꯥꯁꯨ ꯌꯨ ꯄꯣꯔꯛꯏꯁꯦ ꯁꯣꯏ ꯆꯥꯔꯝꯃꯅꯤ ꯑꯩꯗꯧꯅ ꯅꯣꯏ ꯃꯌꯥꯝꯅ ꯀꯟꯅ ꯅꯨꯡꯁꯤꯈꯠꯂꯛꯄꯁꯤꯗꯤ ꯅꯕꯥꯏꯒꯤ ꯂꯤꯚꯔꯁꯤꯗꯤ ꯔꯕꯔ ꯑꯣꯟꯗꯅ ꯄꯨꯡꯈꯩ ꯈꯨꯏꯖꯟꯈ꯭ꯔꯅꯤꯗꯣ ꯁꯤꯗꯩꯗꯤꯅꯦ ꯅꯣꯏ ꯀꯅꯥꯝꯇꯅꯅꯦ ꯀꯥꯂꯩ ꯃꯍꯤꯁꯦ ꯄꯣꯔꯛꯑꯅꯨꯀꯣ ꯑꯩ ꯃꯇꯝꯒꯤ ꯇꯦꯡꯈꯤꯒꯦꯕ 이바이 ꯑꯩꯁꯨꯔꯣ ꯄꯣꯔꯥꯅꯨ ꯍꯥꯏꯔꯕ ꯑꯦ ꯅꯪꯁꯨ 이바이 ꯑꯣꯟꯈꯠꯂꯛꯑꯕ꯭ꯔꯥ ꯁꯤꯅ ꯈꯔ ꯅꯛꯁꯟꯅꯕ ꯃꯥꯜꯂꯦ ꯗꯥꯕꯣꯏ ꯂꯥꯛꯑꯣ ꯍꯥꯏꯕꯅꯦ ꯑꯁ ꯉꯥꯛꯇꯪ ꯉꯥꯏꯈꯣ ꯀꯩꯗꯧꯔꯒꯦ ꯀꯨꯏꯔꯣꯏꯕ ꯉꯥꯏꯈꯣꯅꯦ ꯏꯁꯦꯟ 이바이 ꯇꯦꯛ ꯑꯃꯃꯝꯇꯪꯗꯤ ꯊꯦꯡꯒꯥꯏꯅꯈꯤꯁꯤꯅꯦ 이바이 ꯌꯥꯏ ꯍꯦ ꯑꯃꯨꯖꯣ ꯍꯥꯏꯖꯤꯜꯂꯣ ꯌꯥꯅꯤ 이바이 ꯍꯩꯖꯒꯦ 이바이 ꯑꯉꯥꯡꯕ ꯍꯩꯌꯨ ꯑꯦ ꯑꯉꯧꯕꯗꯣ ꯍꯥꯏꯌꯣ ꯍꯣꯏ ꯍꯣꯏ ꯑꯉꯧꯕꯗꯨꯅ ꯍꯦꯟꯅ ꯍꯥꯎꯕꯅꯤꯅꯦ ꯂꯣꯀꯦꯟꯁꯤꯗꯤ ꯊꯋꯥꯏꯅꯤꯅꯦ 이보 ꯄꯥꯏꯁꯜꯂꯣ ꯄꯥꯏꯁꯜꯂꯣ ꯄꯥꯏꯔꯒꯦ 이바이 ꯍꯦꯛꯇ ꯄꯥꯏꯁꯜꯂꯣ ꯍꯩꯃꯥ ꯊꯛꯈ꯭ꯔꯦ ꯑꯁ ꯃꯁꯤꯗꯤ ꯗꯥꯕꯣꯏ ꯂꯥꯛꯑꯣ ꯍꯥꯏꯕꯅꯦ ꯍꯦ 이ꯕꯦꯝꯃ ꯅꯠꯇꯦ ꯅꯪꯁꯨ ꯍꯧꯖꯤꯛꯇꯒꯤ ꯉꯝꯕꯗꯨꯗꯤ ꯐꯖꯃꯟꯗꯦ ꯁꯤ ꯅꯨꯄꯤ ꯑꯉꯥꯡꯒꯤ ꯆꯥꯛꯊꯣꯡ ꯁꯥꯟꯅꯐꯝ ꯅꯠꯇꯦꯀꯣ ꯑꯩꯈꯣꯏꯅ ꯇꯧꯔꯤꯁꯦ ꯃꯤ ꯏꯁꯦꯟ 이바이 ꯀꯠꯁ ꯇꯧꯔꯤꯕꯅꯤꯅꯦ ꯍꯦ ꯑꯃꯨꯖꯥꯎ ꯍꯥꯏꯖꯤꯜꯂꯣ 이바이 पाइबा अमतंगा पाइसन्जो ꯄꯥꯏꯁꯜꯂꯣ ꯄꯥꯏꯁꯜꯂꯣ ꯑꯗꯨ ꯅꯪ ꯒꯥꯔꯤ ꯃꯆꯥꯗ ꯂꯥꯛꯄ꯭ꯔꯥ ꯑꯆꯧꯕꯗ ꯂꯥꯛꯄ꯭ꯔꯥ मसादा लाई ꯑꯗꯨꯗꯤ ꯑꯅꯤꯁꯤꯗꯤ ꯍꯦꯟꯅ ꯄꯥꯏꯕ ꯌꯥꯔꯣꯏꯀꯣ चुम्मे भाई चुम्मे ꯑꯩꯈꯣꯏ ꯁꯣꯛꯍꯟꯕ ꯌꯥꯕ ꯅꯠꯇꯦ ꯌꯨꯅ ꯉꯝꯕ ꯌꯥꯕ ꯅꯠꯇꯦꯀꯣ ꯄꯥꯏꯁꯜꯂꯣ ꯄꯥꯏꯁꯜꯂꯣ पाइरगे भाई पाइचरे ꯄꯥꯏꯁꯜꯂꯣ ꯏꯕꯣ ꯑꯃꯨꯛꯁꯨ ꯊꯛꯈ꯭ꯔꯦ नंग नुंगाइनी नंग भाई नसेन चचरगे नचन नुपीसे मिमांग पुमांग नाइद्रिसे नसेन अमता वारक्तदि यारोय अई अमता वारके भाई नसेन चलगे अई चलगे भाई ꯑꯃꯨꯛ ꯐꯨꯔꯨꯅꯤꯀꯣ नंग लेरम खंगनिना चैते ꯀꯩꯅꯣ ꯃꯥ ꯇꯧꯔꯤꯁꯤꯕꯣ ꯁꯤ ꯅꯨꯄꯥꯁꯦ ꯉꯥꯎꯗ꯭ꯔꯕ ꯀꯩꯅꯣꯝ ꯇꯧꯔꯦ ꯑꯩ ꯆꯦꯜꯍꯧꯕꯅ ꯐꯗꯧ ꯃꯥꯜꯂꯦꯗ ꯑꯩ ꯆꯦꯟꯒꯤꯅꯨꯅꯦ ꯃꯁꯤ ꯆꯤꯡꯒꯟꯕꯤ ꯆꯦꯟꯒꯤꯅꯨꯅꯦ ꯂꯩꯔꯃꯨ ꯈꯪꯅꯤꯅ ꯍꯥꯏ ꯀꯦꯕ ꯃꯁꯦ ꯗꯥꯛ ꯇꯥꯟꯅꯕꯗꯤ ꯐꯨꯕꯤꯅꯨꯀꯣ ꯀꯌꯥꯗ ꯅꯨꯡꯁꯤꯈ꯭ꯔꯕꯅꯣꯁꯦ ꯏꯕꯥꯏꯒ ꯀꯧꯁꯜꯂꯛꯄꯁꯤꯗꯤ ꯄꯨꯛꯅꯤꯡꯒꯁꯤ ꯅꯨꯡꯁꯤꯈꯠꯂꯦꯃꯤ ꯏꯕꯥꯏ ꯃꯣꯏ ꯑꯅꯤꯒꯤꯁꯦ ꯀꯩꯁꯨ ꯐꯨꯅꯔꯣꯏꯌꯦ ꯇꯧꯁꯟꯅꯔꯤ ꯑꯩ ꯂꯣꯏ ꯈꯪꯉꯦꯕ ꯑꯁꯤꯗꯤ ꯑꯩꯈꯣꯏ ꯍꯥꯟꯅ ꯇꯧꯗꯒꯩ ꯇꯧꯔꯛꯑꯕꯅꯦꯕ ꯑꯣ ꯐꯔꯦ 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 ꯑꯗꯨꯗꯤꯅꯦ ꯅꯪꯁꯨ ꯍꯟꯕ꯭ꯔꯣ ꯑꯩꯁꯨ ꯌꯨꯝ ꯀꯥꯈ꯭ꯔꯒꯦ ꯏꯕꯥꯏ ꯍꯤꯗꯥꯛ ꯑꯔꯦꯝꯕꯁꯤꯗꯤ ꯀꯃꯥꯏꯅ ꯇꯧꯕ ꯑꯦ ꯏꯕꯣ ꯄꯪꯒꯅꯨꯅꯦ ꯃꯇꯝ ꯈꯔ ꯌꯦꯡꯁꯦ ꯍꯥꯏꯔꯗꯤ ꯂꯣꯏ ꯊꯛꯄꯩ ꯃꯍꯨꯠꯇ ꯈꯔꯁꯨ ꯂꯦꯝꯍꯟꯁꯤ ꯀꯩꯗꯧꯒꯦ ꯅꯕꯥꯏ ꯆꯠꯂꯦ ꯍꯣꯏ ꯚꯥꯏ ꯑꯗꯨ ꯚꯥꯏ ꯑꯉꯥꯡꯕ ꯇꯪꯈꯥꯏꯁꯤꯗꯤ ꯀꯃꯥꯏꯅ ꯇꯧꯕ ꯑꯗꯨꯔꯣ ꯅꯦꯛꯁ ꯇꯥꯏꯝ ꯍꯣꯏ ꯚꯥꯏ ꯑꯗꯨ ꯚꯥꯏ ꯃꯊꯪ ꯂꯩꯔꯔꯣꯏꯀꯣ ꯁꯤ ꯍꯣꯏ ꯄꯨꯊꯣꯔꯛꯑꯒꯦꯀꯣ ꯍꯥꯏꯁ ꯇꯣ ꯑꯩꯈꯣꯏ ꯊꯣꯏꯕꯤ ꯂꯥꯏꯁꯦ ꯑꯩ ꯊꯤꯕ ꯂꯥꯏꯑꯣꯡꯒꯅꯤ ꯇꯧꯔꯤꯖꯣꯡꯀꯣ ꯑꯁ ꯑꯩꯈꯣꯏ ꯄꯥꯕꯁꯤꯅꯕ ꯊꯑꯣꯏ ꯊꯤꯕ ꯇꯥꯔꯦ ꯌꯣꯡꯒꯅꯦꯕ ꯊꯣꯏꯕꯤ ꯌꯨ ꯉꯥꯎꯔꯒ ꯑꯃꯨꯛ ꯂꯥꯛꯑꯦꯕ ꯉꯁꯥꯏ ꯑꯌꯨꯛꯇꯩꯅꯦꯕ
ꯈꯪꯅꯤꯕ ꯃꯥ ꯊꯣꯏꯕꯤ ꯑꯩꯕꯨ ꯑꯉꯥꯡ ꯃꯆꯥꯗꯧꯅ ꯂꯝꯕꯤ ꯈꯪꯉꯔꯣꯏ ꯂꯝꯕꯤ ꯂꯝꯃꯥꯡꯅꯔꯅꯤ ꯁꯤꯅꯤꯅꯦ ꯑꯉꯥꯡ ꯃꯆꯥ ꯅꯠꯇ꯭ꯔꯦꯅꯦ ꯍꯣ ꯅꯪꯁꯦ ꯅꯨꯡꯁꯤꯗꯅꯒꯅꯦ ꯊꯤꯔꯛꯄ ꯅꯠꯇꯦ ꯑꯩꯈꯣꯏ ꯄꯥꯕꯅꯅꯦ ꯉꯥꯒꯤ ꯐꯥꯝꯗꯣ ꯉꯥꯗꯣ ꯍꯨꯔꯥꯜꯂꯝꯃꯅꯤꯅꯅꯦ ꯅꯪ ꯊꯤꯎꯖꯣꯅ ꯂꯥꯛꯏꯕ ꯏꯁ ꯋꯥꯁꯤ ꯌꯥꯝ ꯂꯨꯔꯦ ꯁꯤꯗꯤ ꯏꯁ ꯑꯩꯉꯣꯟꯗꯒꯤꯗꯤ ꯐꯥꯝꯒꯤ ꯉꯥꯅꯦꯅ ꯃꯃꯜ ꯌꯥꯝꯈꯠꯂꯛꯄꯩ ꯋꯥꯔꯤꯅꯤꯅꯦ ꯐꯔꯦ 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 ꯑꯩ ꯌꯨꯝꯗꯒ ꯆꯪꯉꯔꯣꯏ ꯑꯩ ꯐꯥꯝꯗ ꯑꯣꯏꯅ ꯆꯠꯆꯈ꯭ꯔꯒꯦ ꯌꯥꯔꯣꯏꯌꯦ ꯇꯥꯆꯧ ꯆꯠꯀꯦꯁꯨꯅꯦ ꯆꯥꯛꯇꯣ ꯆꯥꯔ ꯆꯠꯂꯣꯕ ꯉꯁꯥꯏ ꯑꯌꯨꯛꯇꯩꯅꯦꯕ ꯅꯪꯅ ꯍꯟꯖꯤꯜꯂꯛꯇ꯭ꯔꯤꯁꯦ ꯂꯥꯛꯑꯣ ꯆꯥꯛ ꯆꯥꯎꯁꯤ ꯂꯥꯛꯑꯣ ꯍꯩꯃꯥ ꯄꯪꯕꯤ ꯑꯩ ꯉꯁꯥꯏꯗꯩ ꯇꯧꯏ ꯃꯌꯥꯝꯁꯦ ꯉꯥꯎꯒꯦ ꯊꯩꯅꯤ ꯑꯩ ꯐꯥꯝ ꯆꯠꯂꯦ ꯑꯁ ꯇꯥꯆꯧꯑꯁꯦ 이발 나신 그룹자리 나신 그룹자리 ꯃꯁꯤ ꯅꯨꯄꯥꯁꯦ ꯅꯪꯅ ꯑꯃꯨꯛ ꯀꯗꯣꯝꯗ ꯏꯕꯥꯏꯅꯣ ꯀꯔꯤꯅꯣꯕ ꯅꯪꯅ ꯏꯕꯥꯏ ꯑꯃꯨꯛ ꯀꯧꯔꯛꯏꯁꯤꯕꯣ ꯑꯁ 이바이 ꯉꯥꯏ ꯇꯥꯆꯧ ꯃꯁꯤ ꯃꯤ ꯌꯥꯝ ꯎꯁꯤꯠꯇꯕꯅꯦ ꯃꯁꯤ ꯈꯨꯄꯥꯛꯅ ꯑꯝꯇ ꯊꯥꯖꯜꯂꯨ ꯀꯔꯤ ꯑꯩꯒꯤ ꯏꯆꯟꯅꯨꯄꯤꯗ ꯅꯪꯒꯨꯝꯕ ꯄꯥꯎ ꯁꯥ ꯌꯥꯕ꯭ꯔꯣ ꯅꯝꯃ ꯑꯩ ꯈꯨꯄꯥꯛ ꯊꯥꯖꯤꯟꯗꯅ ꯃꯁꯤ 이발 포비오 이발 ꯑꯗꯨ 이발 나신디네 토비네 야드보네 ꯑꯩꯗꯤ ꯑꯗꯨꯝ ꯂꯥꯛꯈꯤꯅꯤ ꯑꯩ ꯁꯛꯇꯥ ꯊꯤꯌꯦ ꯅꯪꯒꯨꯝꯕꯅ ꯑꯩꯉꯣꯟꯗ ꯅꯪ ꯈꯨꯄꯥꯛ ꯊꯥꯖꯜꯂꯨꯔꯅ ꯃꯁꯤ ꯉꯥꯡꯉꯤ ꯃꯁꯤ ꯑꯁꯦꯡꯕꯅꯤ 이발 ꯑꯩꯗꯤ ꯊꯣꯏꯕꯤ ꯅꯠꯇꯅ ꯀꯅꯥꯝꯇꯗ ꯍꯟꯅ ꯌꯦꯡꯉꯣꯏ ꯍꯥꯏꯁꯤꯅꯤ ꯑꯩ ꯌꯥꯔꯦ ꯅꯪꯁꯨ ꯉꯥꯏꯈꯣ ꯅꯃꯤꯡ ꯀꯩ ꯀꯧꯋꯦ ꯂꯩꯐꯝ ꯍꯥꯏꯔꯣ ꯌꯨꯝꯅꯥꯛꯀ ꯀꯣꯟꯅꯅ ꯍꯥꯏꯔꯣ ꯂꯥꯏꯔꯤꯛꯅ ꯀꯗꯥꯏꯐꯥꯎ ꯇꯝꯃꯕ ꯆꯍꯤ ꯀꯌꯥ ꯁꯨꯔꯦ ꯃꯤꯡꯕꯨꯗꯤ ꯊꯣꯏꯊꯣꯏ ꯀꯧꯋꯦ ꯌꯨꯝꯅꯥꯛꯅ ꯊꯧꯗꯥꯝꯅꯦ ꯆꯍꯤꯅ 12 ꯀꯣꯂꯦꯖ ꯇꯝꯃꯤꯌꯦ ꯌꯥꯔꯦ ꯀꯟꯅ ꯍꯣꯠꯅꯧꯏꯕꯣ ꯃꯔꯝ ꯃꯣꯛ ꯁꯦ ꯏꯆꯟꯅꯨꯄꯤꯅ ꯌꯥꯗ꯭ꯔꯁꯨꯅꯦ ꯅꯕꯥꯏꯅꯅꯦ ꯌꯥꯅꯕ ꯂꯣꯏ ꯁꯤꯜꯂꯗꯝꯅꯤ 이발 나신 그룹자리 이발 ꯌꯥꯔꯦ ꯀꯩꯅꯣ ꯌꯥꯔꯦ ꯑꯩꯈꯣꯏ ꯇꯥꯆꯧꯁꯤꯕꯣ ꯇꯨꯃꯤꯟ ꯂꯩꯌꯨ ꯑꯗꯨꯅꯦꯕ ꯑꯉꯥꯡꯁꯤ ꯑꯗꯨꯝ ꯌꯥꯏꯅꯦ ꯑꯁ ꯑꯩꯈꯣꯏ ꯇꯥꯆꯧ ꯃꯁꯛꯁꯤ ꯅꯨꯡꯁꯤꯔꯤꯅꯦ ꯊꯣꯏꯕꯤ ꯌꯥꯔꯦ ꯅꯪꯁꯨ ꯂꯥꯏꯔꯤꯛꯇꯨ ꯀꯟꯅ ꯄꯥꯎ ꯃꯤ ꯑꯣꯏꯅꯕ ꯍꯣꯠꯅꯧ ꯑꯗꯨꯒꯅꯦ ꯍꯌꯦꯡꯋꯥꯏꯅꯦ ꯐꯖꯅ ꯂꯥꯛꯑꯣ ꯆꯠꯂꯣ ꯑꯗꯨꯗꯤ ꯚꯥꯏ 나신 ꯑꯃ ꯆꯠꯆꯔꯨꯈꯤꯒꯦ ꯍꯣꯏꯅꯦ ꯆꯠꯂꯣꯅꯦ ꯀꯌꯥꯗ ꯅꯨꯡꯁꯤꯈ꯭ꯔꯕꯅꯣ ꯌꯦꯡꯉꯨ ꯃꯥꯏ ꯃꯇꯝ ꯑꯁꯦ ꯊꯤꯡꯉꯨ ꯌꯥꯕꯖꯥꯠ ꯅꯠꯇꯦ